ꯅꯝꯕꯣꯜ ꯕꯖꯥꯔꯗꯅꯦ ꯀꯣ꯫ ꯌꯥꯔꯦ, ꯌꯥꯔꯦ꯫ ꯊꯦꯡꯉꯦ ꯑꯩꯈꯣꯏ ꯃꯤ ꯇꯧꯔꯤꯉꯩꯗ꯫ ꯅꯝꯕꯣꯜ ꯕꯖꯥꯔꯗꯅꯦ꯫ ꯑꯗꯣ ꯉꯁꯤꯗꯤ ꯕꯖꯥꯔ ꯑꯝꯇ ꯇꯧꯗ꯭ꯔꯦ꯫ ꯌꯥꯝꯗ꯭ꯔꯁꯨ ꯏꯃꯥ ꯑꯁꯣꯟꯕ ꯈꯔ ꯈꯜꯂꯒ, ꯈꯔ ꯌꯦꯡꯕ ꯅꯨꯡꯉꯥꯏꯇꯕ ꯈꯔ ꯈꯜꯂꯒ ꯃꯇꯦꯡ ꯄꯥꯡꯒꯦ꯫ ꯌꯦꯡꯕ ꯅꯨꯡꯉꯥꯏꯇꯦ꯫ ꯀꯩ ꯀꯩꯅꯣ ꯌꯣꯜꯂꯤꯁꯤꯕꯣ ꯏꯃꯥꯒꯤꯁꯤꯕꯣ? ꯁꯤꯒꯤ ꯑꯋꯥ ꯐꯗꯤꯒꯣꯝꯁꯦ 10 10 ꯆꯤꯡꯉꯤꯔꯣ? ꯍꯣꯏ, ꯑꯅꯤꯗ ꯄꯤꯔꯛꯑꯣ, ꯑꯗꯒꯤ ꯁꯤꯡꯖꯥꯗꯨꯒ ꯑꯝꯇꯒ ꯄꯤꯔꯛꯎꯁꯦ꯫ ꯏꯃꯥꯗꯤ ꯀꯥꯏꯗꯩꯅꯣ? ꯀꯥꯏꯗꯩꯅꯣ? ꯑꯣ, ꯑꯗꯨ ꯇꯥꯕ꯭ꯔꯣ? ꯏꯃꯥ ꯂꯝ ꯂꯥꯞꯄꯤ, ꯅꯆꯥꯅꯅꯦ ꯅꯨꯡꯁꯤꯗꯅ ꯄꯤꯔꯤꯅꯤ꯫ ꯑꯗꯨ ꯚꯔꯥ ꯑꯣꯏꯔꯣ ꯏꯃꯥꯒꯤ꯫ ꯆꯥꯒ ꯊꯛꯑꯣ꯫ ꯑꯗꯨ ꯄꯤꯔꯛꯑꯅꯨ ꯍꯥꯏꯕ꯫ ꯍꯣꯏ, ꯍꯣꯏ, ꯍꯣꯏ꯫ ꯅꯆꯥ ꯅꯨꯡꯁꯤ ꯄꯤꯔꯤꯅꯤꯀꯣ꯫ ꯐꯔꯦ, ꯐꯔꯦ꯫ ꯏꯃꯥꯏꯗꯤꯕꯨ ꯆꯝꯄ꯭ꯔꯥꯗꯨ ꯀꯌꯥ ꯀꯌꯥ ꯍꯥꯏꯅꯣ? ꯍꯣ, ꯄꯤꯔꯣ, ꯄꯤꯔꯣ, 50ꯗ ꯄꯤꯔꯛꯎꯁꯦ꯫ ꯅꯝꯕꯣꯜꯅꯦ꯫ ꯑꯣ, ꯀꯩꯅꯣ ꯇꯥꯔꯦ꯫ ꯑꯣ, ꯁꯤ 50ꯒꯤꯔꯥ? ꯍꯣ, ꯍꯣ, ꯍꯣ꯫ ꯍꯣ, ꯍꯣ, ꯐꯔꯦ, ꯐꯔꯦ꯫ ꯆꯥꯒꯦ ꯈꯣꯠꯀꯦ꯫ ꯁꯦ, ꯁꯦ, ꯁꯦ꯫ ꯆꯥꯒꯦ ꯇꯧꯔꯤ꯫ ꯄꯣꯠꯁꯦ ꯁꯤ ꯈꯤꯇꯪ ꯌꯣꯟꯕꯔꯣ ꯏꯃꯥꯒꯤꯁꯤꯕꯣ? ꯑꯣ, ꯅꯠꯇꯦ, ꯑꯩꯅ ꯁꯦ ꯁꯨꯝ ꯏꯃꯥꯒꯤ ꯃꯇꯦꯡ ꯄꯥꯡꯕꯅꯤꯀꯣ, ꯋꯥꯕꯗ ꯅꯨꯡꯁꯤꯗꯅ꯫ ꯐꯔꯦ, ꯐꯔꯦ, ꯆꯥ ꯊꯛꯑꯣ꯫ ꯏꯃꯥꯒꯤ ꯃꯣꯔꯣꯛ ꯈꯤꯇ ꯂꯧꯈꯤꯒꯦ꯫ ꯀꯌꯥ ꯍꯥꯏꯅꯣ? ꯍꯣꯏ, 50 ꯈꯛꯇ ꯄꯤꯔꯛꯀꯦꯔꯣ? ꯀꯣ꯫ ꯍꯣꯏ, ꯍꯣꯏ, ꯍꯣꯏ꯫ ꯑꯗꯣ ꯏꯃꯥꯁꯦ ꯑꯍꯜ ꯑꯣꯏꯔꯦ, ꯑꯩ ꯆꯥ ꯊꯛꯅꯕ ꯈꯤꯇ ꯄꯤꯒꯦ꯫ ꯅꯨꯡꯁꯤꯗꯅ ꯄꯤꯕꯅꯦ, ꯁꯦ, ꯁꯦ, ꯁꯦ꯫ ꯀꯣ, ꯆꯥ ꯊꯛꯎ꯫ ꯑꯩ ꯅꯨꯡꯁꯤꯅ ꯄꯤꯔꯦ, ꯑꯍꯜ ꯑꯣꯏꯔꯦꯅ꯫ ꯁꯤ ꯍꯥꯎꯗꯧ ꯃꯥꯜꯂꯤꯍꯦ꯫ 20 20ꯅꯦ? ꯑꯣ, ꯑꯅꯤꯗ ꯄꯤꯔꯛꯎꯁꯦ꯫ ꯑꯅꯤꯗ ꯆꯥꯒꯦ꯫ 50? ꯍꯣ, ꯍꯣ, ꯄꯤꯔꯣ, ꯄꯤꯔꯣ꯫ ꯁꯤ ꯍꯥꯞꯀꯦꯀꯣ꯫ ꯑꯣ, ꯍꯥꯞꯄꯣ, ꯍꯥꯞꯄꯣ꯫ ꯆꯦꯈꯥꯎ ꯂꯩꯇꯗꯅ ꯉꯁꯥꯏ ꯑꯌꯨꯛ ꯁꯥꯕꯅꯦ꯫ ꯏꯃꯥꯗꯤ ꯁ꯭ꯋꯥꯏꯗꯩꯔꯣ? ꯏꯃꯥꯗꯤ ꯀꯩ ꯂꯝꯗꯩꯅꯣꯕ? ꯃꯥꯏꯕꯝ꯫ ꯑꯣ꯫ ꯑꯩ ꯈꯔ ꯈꯔ ꯁꯨꯝ ꯁꯥꯔ ꯌꯣꯟꯕꯅꯦ꯫ ꯁꯤ ꯀꯩꯁꯨꯝꯗꯤ ꯉꯁꯥꯏ ꯑꯌꯨꯛꯇ ꯁꯥꯕꯅꯦꯕ꯫ ꯑꯗꯣ ꯆꯦꯈꯥꯎ ꯂꯩꯇꯦ꯫ ꯍꯣ, ꯍꯣ꯫ ꯍꯣ, ꯍꯣ, ꯁꯤ ꯏꯃꯥꯒꯤ ꯆꯥꯒꯦꯀꯣ꯫ ꯁꯦ, ꯁꯦ, ꯁꯦ꯫ ꯑꯗꯨꯗꯣ ꯅꯆꯥ ꯅꯨꯡꯁꯤꯅ ꯄꯤꯅꯤ, ꯏꯃꯥꯒꯤ ꯆꯥ ꯊꯛꯑꯣ꯫ ꯚꯔꯥ ꯑꯣꯏꯔꯣꯀꯣ꯫ ꯑꯣꯏꯔꯣ, ꯑꯣꯏꯔꯣ꯫ ꯑꯣ, ꯌꯥꯔꯦ, ꯌꯥꯔꯦ, ꯍꯥꯞꯄ ꯏꯃꯥ ꯌꯣꯜꯂꯣ꯫ ꯁꯤꯁꯨ 20ꯅꯦꯕꯀꯣ꯫ ꯍꯅꯨꯕꯤ ꯑꯍꯜ ꯂꯩꯕ꯭ꯔꯣ? ꯅꯠꯇꯦ, ꯏꯃꯥ ꯌꯣꯜꯂꯣ, ꯌꯥꯔꯦ꯫ ꯍꯅꯨꯕꯤ ꯂꯩꯕ꯭ꯔꯣ? ꯍꯅꯨꯕꯤꯗꯤ ꯂꯩꯇꯦ, ꯑꯉꯥꯡꯁꯤꯡ ꯂꯩ꯫ ꯌꯥꯔꯦ꯫ ꯑꯗꯨ ꯑꯣꯏꯔꯗꯤ ꯏꯃꯥ ꯌꯣꯜꯂꯣ꯫ ꯇꯧꯔꯤꯁꯦ꯫ ꯍꯣ, ꯁꯤ꯫ ꯑꯁ, ꯇꯧꯔꯤꯁꯦ꯫ ꯍꯣ, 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 ꯐꯔꯦ, ꯐꯔꯦ, ꯐꯔꯦ꯫ ꯐꯔꯦ, ꯐꯔꯦ, ꯐꯔꯦ꯫ ꯏꯃꯥ ꯌꯥꯝ ꯁꯤꯠꯂꯣꯀꯣ꯫ ꯐꯔꯦ, ꯐꯔꯦ꯫